ꯅꯪꯁꯨ ꯃꯣꯏꯗ ꯌꯦꯡꯉꯨꯅꯦ, ꯀꯦꯃꯦꯔꯥ ꯅꯪꯁꯨ ꯋꯥꯔꯤ ꯁꯨꯝ ꯌꯦꯡꯉꯨꯅꯦ꯫ ꯌꯥꯔꯕ? Ready, one, two, three, smile. ꯑꯝꯇꯒ꯫ ꯑꯗꯨꯗꯤ ꯍꯦꯜꯂꯣ ꯃꯌꯥꯝ, welcome back to my YouTube channel. ꯑꯗꯣ ꯃꯌꯥꯝ ꯅꯨꯡꯉꯥꯏꯕ? ꯃꯌꯥꯝ ꯁꯣꯏꯗꯅ ꯃꯌꯥꯝ ꯅꯨꯡꯉꯥꯏꯔꯝꯒꯅꯤ ꯍꯥꯏꯅ ꯈꯟꯖꯩ꯫ ꯑꯗꯣ ꯃꯌꯥꯝ, ꯉꯁꯤꯁꯦ ꯑꯩꯈꯣꯏ ꯋꯥꯔꯣꯏ ꯄꯣꯠ ꯆꯠꯇꯣꯏꯅꯤ, ꯀꯩꯅꯣꯗ, ꯖꯪꯒꯣꯜ ꯂꯩꯀꯥꯏ ꯍꯥꯏ ꯃꯥꯜꯂꯦ꯫ ꯑꯗꯨꯒ ꯑꯗꯣ ꯐꯣꯇꯣꯁꯨꯠꯀꯤ ꯆꯠꯇꯣꯏꯅꯦ ꯋꯥꯔꯣꯏ ꯄꯣꯠꯀꯤ꯫ ꯑꯗꯣ ꯃꯌꯥꯝ ꯂꯥꯁ ꯐꯥꯎ ꯌꯦꯡꯕꯤꯔꯣ ꯋꯥꯔꯣꯏ ꯄꯣꯠꯀꯤ ꯚꯤꯗꯤꯑꯣꯁꯦ꯫ ꯑꯗꯣ ꯃꯌꯥꯝ ꯑꯩꯈꯣꯏ ꯂꯣꯏꯁꯤꯟꯖꯔꯒꯦ꯫ ꯑꯗꯣ ꯃꯌꯥꯝ, let's GO. Finally ꯑꯩꯈꯣꯏ ꯌꯧꯔꯦ꯫ ꯁꯤꯒ ꯂꯩꯔꯦ꯫ ꯆꯦꯛ꯫ ꯌꯨꯝ ꯑꯁꯤꯒ ꯃꯣꯏ ꯃꯤ ꯂꯥꯛꯇ꯭ꯔꯤ꯫ ꯅꯨꯄꯥ ꯀꯥꯡꯕꯨ ꯂꯥꯛꯑꯦ꯫ ꯍꯧꯖꯤꯛ ꯑꯩꯈꯣꯏ ꯊꯣꯛꯏ꯫ ꯅꯨꯄꯥ ꯀꯥꯡꯕꯨ ꯂꯥꯛꯑꯦꯕ꯫ ꯑꯁꯤꯒꯤ ꯒꯂꯤꯅꯤ, ꯑꯁꯤꯒ ꯆꯪꯂꯣꯏꯕ꯫ ꯁꯤꯒ ꯃꯣꯏ ꯂꯥꯛꯑꯦ꯫ ꯗꯃꯥꯟ ꯀꯥꯡꯕꯨꯁꯦ ꯂꯩꯔꯦ꯫ ꯑꯩꯈꯣꯏꯅ ꯂꯥꯛꯏꯗꯣ ꯁꯤ ꯀꯥꯔꯗ꯫ ꯑꯗꯨꯒꯤ ꯃꯣꯏ ꯑꯁꯨꯝ ꯂꯩꯔꯦ꯫ ꯑꯦꯟꯇ꯭ꯔꯤ꯫ ꯑꯎꯟꯄꯣꯠ ꯂꯥꯛꯑꯦ꯫ ꯑꯎꯟꯄꯣꯠ ꯍꯥꯏ, ꯀꯩꯅꯣ, ꯂꯥꯏꯄꯣꯠ꯫ ꯑꯩꯈꯣꯏ ꯌꯨꯝꯕꯨꯗꯤ ꯀꯥꯟꯅꯖꯕꯅꯤ, ꯃꯤ ꯑꯥꯗ꯫ ꯃꯤ꯫ ꯂꯥꯏꯄꯣꯠ ꯆꯪꯉꯦ, ꯂꯥꯏꯄꯣꯠ꯫ ꯑꯁꯣꯝꯗ ꯑꯍꯟꯁꯤꯡ, ꯑꯁꯣꯝꯗ ꯅꯨꯄꯤ ꯀꯥꯡꯕꯨ, ꯑꯁꯣꯝꯗ ꯗꯃꯥꯟ ꯀꯥꯡꯕꯨ꯫ ꯄꯣꯠ ꯌꯦꯟꯕ ꯊꯣꯛꯂꯛꯑꯦ꯫ ꯑꯍꯟꯁꯤꯡꯒꯤ꯫ ꯆꯥꯊꯈꯤꯒꯦ꯫ ꯐꯥꯏꯅꯦꯜ ꯑꯩꯈꯣꯏ ꯆꯥꯕ ꯂꯣꯏꯔꯦ꯫ ꯑꯗꯣ ꯃꯣꯏ ꯑꯁꯣꯝꯗ ꯃꯤꯇꯤꯡ ꯇꯧꯅꯔꯤ꯫ ꯈꯤꯜꯂꯣ, ꯈꯤꯜꯂꯣ꯫ ꯇꯞꯅ ꯆꯠꯂꯣ꯫ ꯇꯞ ꯇꯞꯅ꯫ ꯑꯍꯨꯝꯅꯤ꯫ ꯃꯧ ꯈꯨꯔꯨꯝꯕ ꯆꯪꯈ꯭ꯔꯦ꯫ ꯈꯨꯔꯨꯝꯃꯣ ꯃꯌꯥꯝ, ꯁꯣꯝꯗ ꯑꯗꯨꯝ ꯈꯨꯔꯨꯝꯃꯣ꯫ ꯇꯥꯔꯦ, ꯏꯃꯥ ꯏꯕꯦꯟ ꯈꯨꯔꯨꯝꯃꯝꯃꯒ ꯑꯗꯨꯝ ꯊꯤꯜꯂꯤꯕ ꯑꯩꯈꯣꯏ ꯃꯌꯥꯝꯅ ꯉꯁꯤ ꯈꯨꯔꯨꯝ ꯂꯣꯏꯔꯦ꯫ ꯂꯩꯁꯥꯕꯤꯁꯤꯡ ꯁꯣꯝꯗ ꯂꯩ꯫ ꯑꯣꯖꯥꯗ ꯍꯟꯒꯅꯤ, ꯈꯨꯔꯨꯝꯃꯨ꯫ ꯑꯉꯥꯡ ꯑꯅꯤꯒꯤ ꯃꯃꯥꯡꯒꯤ ꯇꯨꯃꯤꯟꯅ ꯂꯦꯡ ꯍꯧꯖꯤꯛ ꯍꯟꯅꯈꯤꯗꯧꯔꯦ, ꯗꯃꯥꯟ ꯀꯥꯡꯕꯨ ꯍꯟꯕꯩ ꯂꯥꯛꯅꯔꯤ꯫ ꯁꯤ ꯂꯣꯏꯔꯒ ꯃꯣꯏ ꯆꯠꯈ꯭ꯔꯒ ꯐꯣꯇꯣ ꯁꯨꯠ ꯇꯧꯔꯅꯤ꯫ ꯐꯣꯇꯣ ꯁꯨꯠ ꯇꯧꯕꯩ ꯂꯥꯛꯅꯔꯤ꯫ ꯃꯅꯦꯝꯕꯣꯛꯀ ꯍꯧꯖꯤꯛ ꯐꯣꯇꯣ ꯀꯥꯞꯅꯗꯧꯔꯦ꯫ ꯃꯅꯦꯝꯕꯣꯛ꯫ ꯃꯧ ꯃꯃꯥꯒ ꯗꯃꯥꯟ ꯃꯃꯥꯒ꯫ One, two, three. ꯂꯩꯁꯥꯕꯤ ꯏꯪꯈꯣꯜ ꯆꯪꯕ ꯂꯩꯁꯥꯕꯤ ꯏꯪꯈꯣꯜ ꯆꯪꯕ ꯃꯣꯏ ꯍꯥꯟꯅ ꯐꯝꯒꯗꯧꯕꯅꯤ꯫ ꯑꯩꯈꯣꯏ ꯃꯔꯤꯁꯤꯗ ꯍꯥꯟꯅ ꯅꯝꯈꯣ, ꯑꯗꯨꯒ ꯅꯣꯏ ꯃꯆꯤꯟ ꯃꯅꯥꯎ ꯂꯩꯁꯥꯕꯤꯁꯤꯡꯗ ꯃꯆꯤꯟ ꯃꯅꯥꯎ ꯆꯦꯇꯟ ꯃꯆꯥ ꯄꯤꯇꯤ ꯂꯣꯏꯅ ꯂꯥꯛꯑꯣꯅꯦ, ꯄ꯭ꯔꯤꯇꯤ ꯂꯥꯛꯑꯣ꯫ ꯅꯣꯏ ꯂꯣꯏ ꯅꯝꯃꯤꯟꯅꯔꯣ꯫ ꯁꯤ ꯂꯥꯛꯑꯣꯅꯦ, ꯕꯣꯡꯒꯤ ꯂꯥꯛꯄꯗꯤ ꯇꯧꯏꯗꯣ꯫ ꯌꯥꯔꯕ? Ready, one, two, three, smile. ꯑꯝꯇꯒ꯫ ꯐꯣꯇꯣ ꯀꯥꯞꯄꯒꯤ ꯁꯦꯝ ꯁꯥ ꯇꯧꯔꯤ꯫ ꯁ꯭ꯇꯦꯟ ꯑꯩꯒꯤ ꯃꯅꯥꯛꯇ꯫ ꯐꯨꯜ ꯔꯦꯗꯤ꯫ ꯁ꯭ꯇꯦꯟꯗꯣ ꯑꯗꯨꯝ ꯄꯥꯏꯔꯣ, ꯃꯊꯛ ꯇꯥꯔ ꯈꯔ ꯇꯥꯗ꯭ꯔꯦ꯫ Come, come, come. ꯃꯧꯒꯤ ꯂꯣꯀꯦꯁꯟ ꯊꯤꯔꯤ꯫ ꯁꯤꯒ ꯃꯧꯒꯤ ꯀꯩꯅꯣ ꯂꯩꯔꯦ꯫ ꯃꯧ ꯁꯦꯟꯅꯕꯒꯤ꯫ ꯁꯣꯝꯗ ꯆꯥꯂꯨꯛ ꯊꯥꯔꯦ꯫ ꯂꯣꯀꯦꯁꯟ ꯊꯤꯔꯤ, ꯂꯣꯀꯦꯁꯟ꯫ ꯈꯤꯇꯪ ꯄꯣꯠꯁꯦ ꯈꯔ ꯃꯧꯗ ꯈꯔ ꯅꯣꯛ ꯈꯔ ꯀꯩꯅꯣ ꯇꯧꯒꯦ꯫ ꯅꯣꯏ ꯃꯧꯗ ꯌꯦꯡꯉꯣ, ꯈꯔ ꯋꯥ ꯉꯥꯡꯅ ꯈꯔ ꯅꯣꯛ ꯅꯣꯛ ꯇꯧ꯫ ꯃꯣꯕꯥꯅꯤ ꯇꯧꯍꯧꯗ꯭ꯔꯦ, ꯑꯗꯨꯒꯤ ꯀꯩꯅꯣꯗꯣ, ꯑꯗꯨꯒꯤ ꯀꯣ, ꯌꯥꯔꯦꯀꯦ꯫ ꯌꯥꯝ ꯃꯥꯡꯁꯤꯟꯅꯔꯤꯁꯦ ꯃꯥꯒꯤ꯫ ꯉꯥꯏꯈꯣ, ꯌꯥꯔꯦꯀꯦ꯫ ꯅꯪꯁꯨ ꯃꯣꯏꯗ ꯌꯦꯡꯉꯨꯅꯦ, ꯀꯦꯃꯦꯔꯥꯗꯣ ꯅꯪꯁꯨ ꯋꯥꯔꯤ ꯁꯨꯝ ꯌꯦꯡꯉꯨ꯫ ꯌꯥꯔꯦꯀꯦ, ꯌꯦꯡꯉꯣ꯫ ꯑꯗꯨꯒ, ꯌꯥꯔꯕ? Ready, one, two, three. ꯑꯝꯇꯁꯦ꯫ Okay. ꯌꯥꯔꯦ꯫ ꯂꯣꯀꯦꯁꯟ ꯆꯦꯟꯖ ꯁꯤꯒ ꯑꯃꯨꯛ ꯂꯥꯛꯑꯦ꯫ ꯃꯋꯥꯗ꯫ ꯂꯣꯏꯔꯦ꯫ ꯑꯃꯨꯛ ꯆꯪꯈ꯭ꯔꯦ꯫ ꯑꯗꯣ ꯑꯩꯈꯣꯏ ꯍꯧꯖꯤꯛ ꯆꯪꯉꯦ꯫ ꯐꯣꯇꯣ ꯁꯨꯠ ꯂꯣꯏꯔꯦ꯫